ꯑꯁꯨꯝꯅ ꯃꯇꯝ ꯈꯔ ꯍꯧꯈ꯭ꯔꯕ ꯇꯨꯡ, ꯌꯥꯏꯈꯣꯝꯕꯁꯨ ꯅꯥꯕ ꯐꯔꯗꯨꯅ ꯍꯥꯟꯅꯒꯤ ꯃꯇꯧꯒꯨꯝ ꯃꯥꯒꯤ ꯃꯊꯧ ꯑꯗꯨ ꯇꯧꯔꯤ꯫ ꯁꯥꯟꯇꯤꯅ, "ꯈꯪꯗꯦ, ꯈꯪꯗꯦ ꯃꯣꯏꯕꯥ, ꯑꯩꯗꯤꯅꯦ ꯑꯩꯈꯣꯏ ꯌꯥꯏꯈꯣꯝꯕꯁꯦ ꯑꯉꯥꯡ ꯅꯠꯇ꯭ꯔꯕꯅꯤꯅꯅꯦ, ꯑꯗꯨꯅ ꯑꯩꯅ ꯍꯥꯏꯔꯤꯕꯁꯤꯅ ꯐꯒꯗ꯭ꯔꯅ ꯈꯜꯂꯤ꯫" ꯁꯤꯗꯔꯊꯥꯅ, "ꯑꯩꯃꯥ, ꯑꯉꯥꯡꯁꯤꯡꯁꯦ ꯃꯁꯥ ꯃꯁꯥꯒꯤ ꯊꯕꯛ ꯑꯃꯃꯝꯇꯪ ꯑꯣꯏꯔꯕꯁꯨ ꯇꯧꯍꯟꯈꯤꯁꯦ ꯍꯥꯏꯅ ꯇꯧꯕꯅꯤꯅꯦ ꯅꯪꯕꯣ꯫" ꯁꯥꯟꯇꯤꯅ ꯑꯃꯨꯛ ꯍꯥꯏꯔꯛꯏ, "ꯊꯕꯛ ꯂꯥꯏꯔꯤ, ꯏꯆꯥꯁꯦ ꯅꯨꯄꯤ ꯊꯤꯕ ꯈꯪꯗꯗꯕ ꯇꯥꯔꯦꯃꯦ ꯃꯣꯏꯕꯥ꯫ ꯍꯧꯖꯤꯛ ꯂꯩꯔꯤꯕ ꯂꯟ ꯊꯨꯝ ꯃꯌꯥꯝꯁꯦ ꯍꯌꯦꯡ ꯁꯤꯔ ꯐꯥꯎꯕ ꯂꯣꯏꯕ ꯉꯝꯂꯔꯣꯏ꯫ ꯍꯌꯦꯡ ꯊꯕꯛꯇꯨꯗꯤꯅꯦ ꯅꯨꯄꯤ ꯊꯤꯔꯒ ꯇꯧꯍꯜꯂꯁꯤ꯫" ꯌꯦꯡꯉꯨꯅꯦ, ꯀꯌꯥꯗ ꯂꯥꯏꯅ ꯍꯥꯏꯔꯤꯕꯅꯣꯕ ꯃꯁꯦ꯫ ꯈꯪꯗꯦ, ꯈꯪꯗꯦ, ꯑꯩꯗꯤꯅꯦ ꯃꯧ ꯊꯤꯕ ꯍꯦꯛꯇ ꯍꯧꯔꯗꯕꯅꯤ꯫ ꯑꯩ, ꯃꯃꯥ, ꯇꯥ ꯇꯥꯈꯤꯅꯨꯀꯣ꯫ ꯀꯔꯤ ꯋꯥꯔꯤꯅꯣ ꯏꯆꯦ? ꯌꯥꯝ ꯅꯨꯡꯉꯥꯏꯅ ꯑꯩꯕꯨ ꯑꯝꯇ ꯆꯪꯖꯔꯛꯀꯦ ꯍꯥꯏꯕꯕꯨ꯫ ꯁꯥꯟꯇꯤꯅ, "ꯑꯩꯃ, ꯕꯦꯂꯥ, ꯆꯪꯉꯣ ꯂꯥꯛꯑꯣ꯫ ꯀꯩ ꯂꯩꯔꯒꯦ? ꯍꯦꯛꯇ ꯀꯥꯈꯠꯂꯛꯑꯣ꯫" ꯁꯤꯗꯔꯊꯥꯅ, "ꯐꯔꯦ, ꯑꯩ ꯃꯅꯤꯡꯂꯣꯝꯗ ꯉꯥꯏꯍꯥꯛ ꯌꯧꯔꯨꯒꯦ꯫ ꯅꯣꯏ ꯑꯅꯤ ꯉꯥꯏꯍꯥꯛ ꯐꯝꯍꯧꯈꯣ꯫" "ꯍꯣꯏ, ꯏꯇꯩ꯫" ꯁꯥꯟꯇꯤ ꯕꯦꯂꯥꯗ ꯑꯣꯟꯁꯤꯟꯗꯨꯅ, "ꯀꯩ ꯂꯩꯔꯒꯦ? ꯉꯁꯤꯗꯤ ꯏꯊꯥ ꯊꯥꯖꯗꯅ ꯂꯥꯛꯏꯁꯤꯕꯣ?" ꯕꯦꯂꯥꯅ, "ꯍꯣ, ꯏꯆꯦꯅ ꯄꯥꯝꯗꯤ ꯄꯥꯝꯂꯒ ꯃꯤꯒꯤ ꯑꯣꯏꯕꯅꯤꯅ ꯀꯥꯏꯅ ꯌꯥꯗꯗꯅ ꯄꯤꯈꯤꯕ ꯐꯤꯗꯣ ꯍꯟꯗꯛ ꯑꯃꯨꯛ ꯑꯗꯨꯒ ꯆꯞ ꯃꯥꯟꯅꯕ ꯐꯤ ꯈꯔ ꯍꯧꯋꯦ꯫ ꯑꯗ ꯏꯆꯦꯅ ꯌꯥꯝꯅ ꯄꯥꯝꯖꯕꯅꯤ ꯁꯤꯗꯤ ꯍꯥꯏꯗꯅ ꯑꯩꯅ ꯍꯦꯛꯇ ꯄꯨꯔꯛꯑꯕꯅꯦ꯫" "ꯍꯩꯃꯥ, ꯑꯣꯟꯊꯣꯛꯅ ꯅꯨꯡꯁꯤꯈ꯭ꯔꯦꯗꯀꯣ ꯏꯅꯥꯎꯁꯤꯗꯤ꯫ ꯀꯗꯥꯏ ꯀꯗꯥꯏ? ꯁꯦ, ꯏꯆꯦ, ꯁꯤꯗ ꯂꯩꯔꯦ꯫ ꯁꯦ, ꯑꯝꯇ ꯇꯤꯡꯊꯣꯛꯁꯤ꯫" "ꯍꯣꯏ, ꯏꯆꯦ꯫" "ꯑꯁ, ꯑꯣꯟꯊꯣꯛꯅ ꯐꯖꯈ꯭ꯔꯦꯗꯀꯣ ꯅꯪꯒꯤ ꯐꯤꯁꯦ꯫ ꯑꯗꯣ ꯃꯃꯜꯗꯤ?" "ꯏꯆꯦꯗꯕꯨ ꯀꯌꯥꯝ ꯍꯥꯏꯔꯨꯅꯦꯒꯦ? ꯃꯤ ꯑꯇꯩꯗꯗꯤ 4,000 4,000 ꯌꯣꯟꯕꯅꯦ꯫ ꯏꯆꯦꯗꯅ 500 ꯍꯦꯛ ꯇꯥꯔꯒ ꯄꯤꯔꯒ ꯂꯣꯏꯔꯦꯗꯅ꯫" "ꯌꯨꯝ ꯐꯥꯎꯕꯁꯨ ꯊꯤꯟꯕꯤꯔꯛꯑꯕ, ꯑꯗꯨꯒ ꯂꯨꯄꯥ 500 ꯇꯥꯗꯣꯏꯕ? ꯌꯥꯗꯦ, ꯌꯥꯗꯦ, ꯑꯩꯅ ꯑꯣꯏꯅ ꯍꯥꯞꯇꯣꯏ ꯅꯠꯇ꯭ꯔꯣ?" ꯏꯆꯦꯁꯤꯅ ꯉꯥꯡꯕꯁꯤꯃꯀꯣ꯫ ꯍꯩꯃꯥ, ꯏꯀꯥꯎꯕꯨ ꯀꯥꯎꯏꯅꯦ꯫ ꯕꯦꯂꯥ, ꯑꯩ ꯀꯣꯛꯁꯦ ꯉꯥꯎꯔꯕꯅꯤ꯫ ꯕꯦꯂꯥꯅ ꯑꯃꯨꯛ ꯍꯥꯏꯔꯛꯏ, "ꯑꯁ, "ꯀꯩꯅꯣ ꯍꯥꯏꯁꯤꯕꯨ ꯏꯆꯦ, ꯀꯔꯤ ꯑꯃꯨꯛ ꯇꯧꯔꯒꯦꯕ?" "ꯅꯪ ꯑꯩꯈꯣꯏ ꯌꯥꯏꯈꯣꯝꯕꯗꯨ ꯈꯪꯉꯤꯗꯅ?" "ꯎꯝ, ꯌꯥꯏꯈꯣꯝꯕ ꯑꯃꯨꯛ ꯀꯩꯗꯧꯔꯒꯦ ꯏꯆꯦ?" "ꯑꯇꯩ ꯀꯩꯁꯨ ꯅꯠꯇꯦꯅꯦ ꯅꯪꯕꯣ꯫ ꯑꯩꯈꯣꯏ ꯌꯥꯏꯈꯣꯝꯕꯁꯦ ꯁꯨꯝ ꯁꯨꯝ ꯂꯤꯁꯜꯂꯛꯇꯅ ꯅꯨꯄꯤꯒ ꯊꯤꯕ ꯐꯪꯂꯔꯣꯏꯗ꯭ꯔꯥ ꯈꯟꯕꯗꯅꯦ ꯏꯆꯦꯗꯤ ꯃꯊꯥ ꯁꯥꯕꯗ ꯂꯣꯏꯔꯦ꯫ ꯅꯨꯄꯤ ꯑꯃ ꯊꯤꯔꯁꯦ ꯍꯥꯏꯗꯅꯅꯦ ꯏꯆꯦ ꯈꯜꯂꯤꯕꯅꯤ꯫" "ꯏ, ꯑꯗꯨꯒꯤ ꯑꯣꯏꯔꯦ꯫ ꯏꯆꯦ, ꯅꯠꯇꯦ, ꯑꯩꯈꯣꯏ ꯌꯥꯏꯕꯨ ꯃꯥꯒ ꯈꯪꯅꯖꯕꯒ ꯂꯩꯇ꯭ꯔꯖꯥꯠꯂꯣ?" "ꯂꯩꯇꯦ, ꯂꯩꯇꯦ꯫ ꯏꯆꯦꯅ ꯂꯣꯏꯅ ꯍꯪꯗꯨꯅ ꯂꯣꯏꯔꯕꯅꯤ꯫ ꯅꯨꯄꯤ ꯑꯉꯥꯡ ꯍꯩꯅꯗꯦ꯫ ꯑꯗꯨꯒꯨꯝꯕꯗꯣ ꯑꯩꯉꯣꯟꯗ ꯍꯥꯏꯔꯛꯀꯅꯨ꯫ ꯏꯃꯥ ꯕꯕꯥꯅ ꯐꯒꯗꯕꯗꯣ ꯇꯧꯔꯣ ꯁꯤꯅꯤ ꯃꯥꯅ ꯍꯧꯖꯤꯛ ꯍꯥꯏꯔꯤꯕꯁꯦ꯫" "ꯑꯗꯨꯗꯤ ꯌꯥꯝꯅ ꯐꯩꯅ, ꯑꯉꯥꯡ ꯃꯆꯥꯅꯁꯨ ꯍꯥꯏꯔꯕꯅꯤꯅ꯫" "ꯑꯗꯨꯅꯤ, ꯑꯗꯨꯅꯤ꯫ ꯅꯠꯇꯦ, ꯅꯪꯕꯨ ꯅꯪꯒꯤ ꯅꯃꯥꯟꯅꯕꯤꯒꯤ ꯃꯆꯥꯒ ꯑꯝꯇ ꯂꯩꯇ꯭ꯔꯥ ꯍꯥꯏ ꯋꯥꯅꯤ?" ꯕꯦꯂꯥꯅ ꯑꯃꯨꯛ ꯍꯥꯏꯔꯛꯏ꯫ "ꯀꯩꯒꯤ ꯂꯩꯔꯣꯏꯗꯣꯏꯅꯣ ꯏꯆꯦ? ꯃꯌꯥꯝ ꯑꯃ ꯂꯩꯌꯦ꯫ ꯃꯌꯥꯝ ꯃꯔꯛꯇꯨꯗꯒꯤꯅꯦ ꯑꯩꯈꯣꯏ ꯌꯥꯏꯒꯤ ꯑꯃ ꯀꯣꯛ ꯍꯥꯏꯅꯔꯒ ꯂꯣꯏꯔꯦꯗꯅ꯫" ꯁꯥꯟꯇꯤꯅ, "ꯈꯪꯗꯦ, ꯈꯪꯗꯦ, ꯑꯩꯈꯣꯏ ꯇꯥꯟꯅꯔꯒꯅꯦ ꯑꯝꯇ ꯇꯧꯗ꯭ꯔꯗꯤ ꯌꯥꯔꯣꯏꯗꯧꯔꯤ꯫ ꯑꯗꯣ ꯇꯧꯕꯇꯕꯨ ꯃꯁꯛ ꯊꯤꯕ, ꯐꯖꯕ, ꯂꯥꯏꯔꯕ, ꯁꯦꯜ ꯄꯥꯏꯕ ꯑꯩ ꯀꯔꯤꯃꯠꯇ ꯈꯟꯗꯦ꯫ ꯃꯅꯦꯝ ꯃꯀꯨ ꯁꯦꯕꯥ ꯐꯖꯅ ꯇꯧꯕ ꯉꯝꯕꯗꯣ ꯑꯗꯨ ꯄꯥꯝꯃꯤꯅꯦ ꯏꯆꯦꯗꯤ꯫" "ꯀꯔꯤꯝ ꯈꯜꯂꯤꯅꯣ ꯏꯆꯦ, ꯑꯩꯈꯣꯏꯒꯤ ꯕꯥꯆꯧꯒꯤ ꯃꯆꯥꯅꯨꯄꯤ ꯑꯃ ꯅꯝꯕꯣꯜꯗ ꯂꯩꯕꯗꯣ, ꯃꯥꯒꯤ ꯃꯆꯥꯅꯨꯄꯤ ꯑꯃ ꯌꯥꯎꯕꯅꯤ꯫ ꯏꯆꯦꯅ ꯎꯔꯒ ꯈꯪꯅꯤ, ꯃꯁꯛ ꯃꯇꯧꯅ ꯃꯔꯣꯟ ꯑꯃ ꯐꯖꯔꯤꯕ, ꯏꯪꯅ ꯃꯔꯣꯟ ꯑꯃ ꯇꯞꯄꯤꯕ꯫ ꯑꯁ ꯏꯆꯦ, ꯍꯥꯏꯀꯥꯟꯗꯦ, ꯅꯣꯡꯃ ꯑꯩꯒ ꯆꯠꯂꯨꯁꯦ꯫" "ꯅꯝꯕꯣꯜꯗ ꯂꯩꯕ ꯍꯥꯏꯔꯤꯁꯤ ꯑꯃ ꯀꯔꯤ, ꯀꯔꯤ, ꯍꯤꯌꯥꯏꯅꯨ, ꯍꯤꯌꯥꯏꯅꯨ ꯍꯥꯏꯕꯗꯨꯔꯣ ꯅꯪꯅ ꯍꯥꯏꯔꯤꯁꯤꯕꯣ?" "ꯑꯣ, ꯃꯥꯅꯦ, ꯃꯥꯅꯦ, ꯏꯃꯥꯕꯣꯛ ꯍꯤꯌꯥꯏꯅꯨꯒꯤ ꯃꯆꯥꯅꯨꯄꯤ ꯑꯍꯟꯗꯣ, ꯑꯗꯨꯗꯅꯦ ꯑꯩꯅ ꯍꯥꯏꯔꯤꯁꯦ ꯏꯆꯦ꯫" ꯁꯥꯟꯇꯤꯅ, "ꯍꯩꯃꯥ, ꯍꯤꯌꯥꯏꯅꯨꯗꯤ ꯑꯩꯒꯤ ꯍꯥꯏ ꯁ꯭ꯀꯨꯜꯒꯤ ꯃꯔꯨꯞꯅꯤ ꯀꯩꯅꯣ, ꯃꯥꯒꯤ ꯃꯆꯥꯅꯨꯄꯤ ꯑꯣꯏꯔꯦ꯫ ꯕꯦꯂꯥ, ꯑꯩꯈꯣꯏ ꯑꯅꯤ ꯈꯔ ꯊꯨꯅ ꯆꯠꯇꯕ ꯌꯥꯗ꯭ꯔꯦ꯫ ꯃꯇꯝꯁꯦ ꯈꯪꯍꯧꯗꯕꯅꯤ, ꯑꯩꯈꯣꯏ ꯑꯅꯤ ꯆꯠꯅꯕ ꯇꯧꯁꯤ꯫" ꯕꯦꯂꯥꯗꯒꯤ ꯁꯥꯟꯇꯤꯅ ꯍꯦꯟꯕ ꯅꯠꯇꯦ꯫ ꯕꯦꯂꯥꯁꯨ ꯃꯈꯥ ꯇꯥꯁꯤꯜꯂꯛꯏ꯫ "ꯍꯣꯏ ꯏꯆꯦ, ꯍꯌꯦꯡ ꯑꯩ ꯃꯔꯨꯞꯀꯤ ꯁꯦꯜ ꯄꯤꯕ ꯏꯄꯥꯝꯗ ꯆꯠꯀꯅꯤ꯫ ꯑꯗ ꯑꯩ ꯋꯥꯔꯤꯁꯨ ꯍꯧꯗꯣꯛꯂꯝꯃꯒꯦ꯫ ꯑꯗꯨꯒ ꯅꯣꯡꯃ ꯏꯀꯨꯏ ꯀꯨꯏꯗꯅ ꯑꯩꯈꯣꯏ ꯑꯅꯤ ꯑꯃꯨꯛ ꯆꯠꯂꯨꯔꯁꯤ ꯏꯆꯦ꯫" "ꯍꯣꯏ, ꯍꯣꯏ, ꯑꯁ, ꯉꯁꯤꯗꯤ ꯋꯥꯈꯜꯒꯁꯦ ꯏꯔꯥꯡ ꯍꯦꯛ ꯂꯥꯡꯉꯤ ꯍꯥꯏ ꯋꯥꯅꯤ ꯅꯪꯕꯣ꯫ ꯑꯁ, ꯏꯆꯦ ꯁꯤꯃꯕꯀꯣ꯫ ꯑꯩꯃ, ꯑꯩꯗꯤ ꯉꯥꯡꯅꯔꯤꯉꯩꯗ ꯆꯥꯒ ꯂꯣꯏꯅ ꯀꯥꯎꯔꯦ꯫ ꯌꯥꯔꯅꯤ ꯏꯆꯦ, ꯂꯣꯟꯕꯤꯔꯨꯔꯅꯨ꯫ ꯑꯩ ꯑꯃꯨꯛ ꯑꯉꯥꯡ ꯂꯧꯕ ꯆꯠꯇꯣꯔꯕꯅꯦ, ꯊꯦꯡꯈ꯭ꯔꯅꯤ꯫ ꯑꯩꯁꯨ ꯆꯠꯅꯕ ꯇꯧꯔꯒꯦ꯫ ꯏꯆꯦ, ꯅꯣꯡꯃ ꯏꯆꯦꯅ ꯍꯥꯏꯕꯗꯣ ꯆꯠꯂꯨꯔꯁꯤ꯫ ꯁꯥꯟꯇꯤꯅ, "ꯍꯣꯏ, ꯍꯣꯏ꯫ ꯏꯆꯦ, ꯑꯗꯨꯗꯤ ꯑꯩ ꯑꯃꯨꯛ ꯊꯣꯛꯈ꯭ꯔꯒꯦ꯫" "ꯐꯔꯦ, ꯐꯔꯦ, ꯆꯠꯂꯣ, ꯆꯠꯂꯣ꯫" ꯌꯥꯏꯈꯣꯝꯕ ꯐꯝꯗꯨꯅ ꯋꯥꯈꯜ ꯑꯃꯗ ꯇꯥꯎꯗꯨꯅ ꯎꯪꯂꯒ ꯂꯩ꯫ ꯅꯥꯀꯟꯗ ꯐꯣꯟꯒꯤ ꯚꯥꯏꯕ꯭ꯔꯦꯁꯟ ꯂꯥꯛꯄ ꯃꯈꯣꯜꯗꯨ ꯐꯥꯎꯕ ꯇꯥꯗꯈꯩ ꯎꯪꯂꯒ ꯂꯩ꯫ ꯃꯈꯥꯗꯒꯤ ꯁꯥꯟꯇꯤꯅ, "ꯕꯨꯡꯉꯣ, ꯇꯥꯕ꯭ꯔꯣ ꯅꯪꯕꯣ? ꯑꯣ ꯕꯨꯡꯉꯣ, ꯌꯥꯏ! ꯀꯔꯤꯅꯣꯅꯦ ꯃꯁꯤ ꯑꯉꯥꯡꯁꯤꯕꯣ?" ꯑꯁꯤ ꯍꯥꯏꯗꯨꯅ ꯀꯥꯗ ꯀꯥꯈꯠꯂꯛꯏ, ꯑꯗꯨꯒ ꯃꯆꯥꯅꯨꯄꯥꯒꯤ ꯀꯥꯗ ꯆꯪꯂꯛꯏ꯫ "ꯕꯨꯡꯉꯣ!" ꯌꯥꯏꯈꯣꯝꯕ ꯃꯁꯥꯗꯨ ꯏꯊꯛ ꯊꯛꯀꯠꯅ, "ꯀꯩꯅꯣ ꯏꯃꯥ?" ꯁꯥꯟꯇꯤꯅ, "ꯀꯩꯗꯧꯔꯒꯦ ꯅꯪꯕꯣ?" "ꯀꯩꯁꯨꯝ ꯇꯧꯗꯦ ꯏꯃꯥ꯫" "ꯂꯥꯎ, ꯅꯣꯏ ꯄꯥꯕꯨꯡ ꯉꯥꯏꯗꯅ ꯂꯩꯍꯧꯔꯕꯅꯤ, ꯆꯥꯛ ꯆꯥꯅꯕ꯫" "ꯍꯣꯏ ꯏꯃꯥ꯫" ꯑꯁꯤ ꯍꯥꯏꯗꯨꯅ ꯃꯃꯥ ꯃꯆꯥ ꯑꯅꯤꯗꯨ ꯄꯨꯟꯅ ꯀꯨꯝꯃꯤꯟꯅꯔꯛꯏ꯫ ꯈꯪꯗꯦ, ꯃꯔꯛ ꯑꯃ ꯑꯩꯈꯣꯏ ꯌꯥꯏꯈꯣꯝꯕꯅ ꯀꯣꯂꯦꯖ ꯀꯥꯔꯛꯇꯕ ꯃꯇꯝꯗꯣ꯫ ꯀꯩ ꯋꯥꯅꯣ, ꯄꯣꯄꯨꯂꯔ ꯑꯃꯗꯒꯤ ꯍꯦꯜꯂꯦ ꯍꯪꯕ꯫ "ꯌꯥꯏꯈꯣꯝꯕ, ꯌꯥꯏꯈꯣꯝꯕ, ꯌꯥꯏꯈꯣꯝꯕ, ꯌꯥꯏꯈꯣꯝꯕ ꯀꯣꯂꯦꯖ ꯂꯥꯛꯇ꯭ꯔꯗꯤ ꯀꯩꯗꯧꯔꯒꯦ? ꯗꯥ ꯌꯥꯏꯈꯣꯝꯕ ꯀꯣꯂꯦꯖ ꯀꯥꯔꯛꯇ꯭ꯔꯗꯤ ꯀꯩꯗꯧꯔꯒꯦ?" ꯏꯃꯩ ꯃꯩ, ꯀꯣꯛꯄꯨ ꯉꯥꯎꯕꯩ ꯋꯥꯅꯤ ꯀꯩꯅꯣ꯫ ꯌꯥꯏꯈꯣꯝꯕꯅ, "ꯍꯣꯏ, ꯌꯥꯔꯦ, ꯌꯥꯔꯦ, ꯃꯤ ꯇꯤꯟꯅꯔꯨꯕ ꯂꯣꯏꯅꯔꯨꯕ ꯀꯧꯕꯅꯤꯅ ꯍꯪꯂꯤ ꯑꯣꯏꯔꯝꯅꯤꯌꯦ꯫ ꯅꯪꯅ ꯃꯔꯣꯟ ꯑꯃ꯫" ꯕ꯭ꯔꯦꯅꯤꯅ, "ꯈꯪꯗꯦ, ꯑꯩꯈꯣꯏꯗꯤ ꯆꯥꯛꯑꯦ꯫" "ꯍꯣ, ꯆꯥꯛꯄꯤꯌꯨ, ꯆꯥꯛꯄꯤꯌꯨ, ꯑꯃꯨꯛ ꯉꯥꯎꯔꯒ ꯆꯠꯈꯤꯗꯅ꯫" ꯂꯨꯀꯥꯁꯅ, "ꯃꯌꯥꯝꯕꯨ ꯃꯔꯛ ꯊꯠꯅ ꯄꯨꯡꯁꯦ ꯌꯥꯗ꯭ꯔꯦ, ꯀ꯭ꯂꯥꯁ ꯆꯪꯉꯁꯤ ꯍꯥꯏꯕꯕꯨ꯫" ꯕ꯭ꯔꯦꯅꯤꯅ, "ꯕꯦꯕꯥꯔꯗꯤ ꯀꯥꯞꯄꯦꯍꯦ꯫ ꯂꯥꯛꯑꯣ ꯌꯥꯔꯦ, ꯆꯪꯉꯁꯤ ꯂꯥꯛꯑꯣ꯫" ꯑꯁꯨꯝꯅ ꯃꯈꯣꯏ ꯃꯃꯥꯟꯅꯕ ꯑꯍꯨꯝꯗꯨꯒ ꯄꯨꯟꯅ ꯀ꯭ꯂꯥꯁ ꯌꯥꯎꯅꯕ ꯆꯪꯃꯤꯟꯅꯔꯛꯏ꯫ ꯕꯦꯝꯃ, ꯉꯥꯏꯍꯥꯛ ꯂꯩꯔꯗꯤ ꯅꯨꯃꯤꯠꯁꯨ ꯇꯥꯈ꯭ꯔꯅꯤ꯫ ꯍꯪꯒꯥꯝꯁꯦ ꯏꯁꯤꯡ ꯈꯤꯇ ꯆꯥꯏꯍꯧꯒꯦ꯫ ꯄꯦꯔꯦꯗꯣ ꯑꯃꯨꯛꯇ ꯄꯨꯔꯛꯑꯣ꯫" ꯊꯥꯗꯣꯏꯅ, "ꯍꯣꯏ, ꯏꯃꯥ꯫" ꯕꯦꯂꯥꯅ, "ꯂꯥꯛꯑꯣ ꯏꯆꯦ, ꯆꯪꯉꯁꯦ꯫" ꯁꯥꯟꯇꯤꯅ, "ꯑꯁ, ꯑꯣꯟꯊꯣꯛꯅꯁꯨ ꯐꯖꯔꯦꯗ ꯏꯪꯈꯣꯜꯒꯤ ꯏꯟꯖꯥꯡ ꯅꯥꯄꯤꯁꯤꯡꯁꯤꯗꯤ꯫" "ꯑꯩꯈꯣꯏ ꯏꯆꯦ ꯍꯤꯌꯥꯏꯅꯨꯅ ꯊꯥꯔꯤꯕ ꯉꯥꯛꯇꯅꯦ, ꯏꯆꯦ꯫" ꯕꯦꯂꯥꯅ ꯍꯤꯌꯥꯏꯅꯨꯕꯨ ꯀꯧꯔꯛꯏ꯫ "ꯏꯆꯦ, ꯍꯣ ꯏꯆꯦ!" ꯍꯤꯌꯥꯏꯅꯨ ꯍꯤꯡꯈꯣꯜꯂꯣꯝꯗꯒꯤ ꯈꯨꯝꯂꯛꯏ꯫ "ꯍꯣ, ꯀꯅꯥꯅꯣ? ꯑꯩ ꯁꯤꯗ ꯂꯩꯌꯦ꯫" ꯕꯦꯂꯥꯅ, "ꯂꯥꯛꯑꯣ ꯏꯆꯦ, ꯏꯪꯈꯣꯜꯗ ꯂꯩꯕ ꯃꯥꯜꯂꯤ꯫" ꯑꯁꯨꯝꯅ ꯃꯈꯣꯏ ꯑꯅꯤꯁꯨ ꯏꯪꯈꯣꯜ ꯃꯅꯨꯡ ꯑꯗꯨꯗ ꯆꯪꯂꯛꯏ꯫ ꯁꯥꯟꯇꯤꯅ, "ꯏꯇꯥ, ꯑꯩꯈꯣꯏꯅꯦ, ꯈꯪꯗ꯭ꯔꯕꯣ ꯑꯩꯈꯣꯏꯕꯣ?" ꯍꯤꯌꯥꯏꯅꯨꯅ, "ꯑꯩꯃ, ꯁꯥꯟꯇꯤ, ꯑꯌꯥ, ꯌꯥꯝ ꯊꯥꯖꯗꯤꯌꯦ꯫ ꯀꯔꯤꯅꯣ, ꯃꯪꯒ ꯆꯞ ꯍꯦꯛ ꯃꯥꯟꯅꯩ ꯍꯥꯏꯋꯥꯅꯦ꯫ ꯅꯠꯇꯦ, ꯀꯥꯏꯗ ꯆꯠꯂꯨꯕꯅꯣ ꯅꯪꯕꯣ? ꯀꯨꯏꯔꯦꯗ ꯎꯅꯈꯤꯗꯕ꯫" ꯁꯥꯟꯇꯤꯅ, "ꯀꯨꯏꯔꯦ, ꯑꯗꯣ ꯀꯨꯏꯔꯔꯣꯏ, ꯁꯤꯗꯒꯤꯗꯤ ꯑꯗꯨꯝ ꯎꯅꯔꯗꯕꯅꯦ꯫" "ꯑꯩꯃ, ꯀꯔꯤꯕꯨꯅꯣ ꯁꯥꯟꯇꯤ?" "ꯀꯩꯁꯨꯝ ꯅꯠꯇꯦ꯫" ꯊꯥꯗꯣꯏꯂꯦꯝꯕꯤ ꯏꯁꯤꯡ ꯆꯥꯏꯅꯕ ꯄꯦꯔꯦꯗꯨ ꯄꯨꯗꯨꯅ ꯂꯥꯛꯏ꯫ "ꯏꯃꯥ, ꯁꯦ꯫" "ꯑꯦ, ꯏꯟꯗꯣꯝꯆꯥꯁꯨ ꯂꯥꯛꯑꯝꯃꯤꯔꯣ?" ꯕꯦꯂꯥꯅ, "ꯂꯥꯛꯑꯝꯃꯤꯅꯦ꯫" ꯍꯤꯌꯥꯏꯅꯨꯅ, "ꯑꯁ, ꯑꯩꯗꯤ ꯄꯨꯔꯥ ꯀꯥꯎꯔꯦꯗꯅ꯫ ꯂꯥꯎ, ꯏꯃꯨꯡꯗ ꯑꯣꯏꯅ ꯐꯝꯃꯨꯁꯤ꯫" ꯑꯁꯤ ꯍꯥꯏꯗꯨꯅ ꯃꯅꯨꯡꯗ ꯄꯨꯟꯅ ꯆꯪꯂꯛꯏ꯫ "ꯕꯦꯝꯃ, ꯅꯣꯏ ꯑꯟꯇꯤ ꯍꯣꯏꯒꯤꯅꯦ ꯆꯥ ꯁꯦꯝꯃꯛꯎ꯫" "ꯅꯠꯇꯦ, ꯑꯗꯣ ꯀꯩ ꯂꯩꯔꯒꯦꯕ ꯅꯪꯅ ꯉꯁꯤ ꯏꯊꯥ ꯊꯥꯖꯗꯅ ꯂꯥꯛꯏꯁꯤꯕꯣ?" ꯁꯥꯟꯇꯤꯅ ꯕꯦꯂꯥꯗ ꯑꯣꯟꯁꯤꯟꯗꯨꯅ ꯍꯥꯏ꯫ "ꯑꯩꯕꯨ ꯍꯦꯛꯇ ꯍꯥꯏꯔꯗꯔꯣ ꯇꯧꯔꯤꯁꯤꯕꯣ?" ꯍꯤꯌꯥꯏꯅꯨꯅ, "ꯀꯩꯅꯣ ꯅꯣꯏ ꯑꯅꯤꯅ ꯇꯧꯔꯤꯗꯨꯕꯣ? ꯀꯩꯅꯣꯀꯣ ꯍꯥꯏꯔꯣꯃꯤ ꯅꯪꯕꯣ?" "ꯍꯣ, ꯏꯃꯧ ꯃꯁꯛ ꯌꯦꯡꯕ ꯂꯥꯛꯏꯅꯦ꯫" ꯍꯤꯌꯥꯏꯅꯨꯅ, "ꯑꯩꯃ, ꯀꯩ ꯂꯝꯗꯒꯤꯅꯣ ꯅꯨꯄꯤꯗꯨꯕꯣ?" "ꯑꯁ, ꯒ꯭ꯌꯥꯟ ꯇꯥꯃꯟꯈꯤꯗ꯭ꯔꯦꯍꯦ ꯅꯪꯁꯨ ꯏꯕꯦꯝꯃ꯫" "ꯑꯩꯃ, ꯑꯃꯨꯛ ꯀꯩꯗꯧꯔꯒꯦꯃꯤ?" "ꯍꯣ, ꯅꯪꯒꯤ ꯅꯆꯥꯅꯨꯄꯤ ꯑꯍꯟꯗꯣ ꯑꯩꯒꯤ ꯏꯃꯧ ꯑꯣꯏꯖꯔꯒꯦꯅ ꯍꯥꯏꯕ ꯂꯥꯛꯏꯕ꯫" "ꯇꯁ, ꯀꯝꯗꯧꯏ ꯍꯥꯏꯔꯦꯗꯅ?" ꯍꯤꯌꯥꯏꯅꯨ ꯅꯣꯛꯂꯒ, "ꯀꯩꯅꯣ ꯍꯥꯏꯔꯤꯁꯤꯕꯨ ꯏꯇꯥ?" ꯁꯥꯟꯇꯤꯅ, "ꯈꯪꯗꯦ, ꯈꯪꯗꯦ, ꯑꯩꯒꯤ ꯏꯒꯨꯟ ꯅꯪꯅꯁꯨ ꯍꯦꯟꯅ ꯈꯪꯂꯤꯗꯨꯕꯨ꯫ ꯊꯥꯏꯅ ꯍꯥꯏ ꯁ꯭ꯀꯨꯜ ꯂꯥꯏꯐꯇꯒꯤ ꯍꯧꯅ ꯑꯩꯒꯤ ꯏꯒꯨꯟ ꯈꯪꯂꯤꯕ ꯅꯠꯇ꯭ꯔꯣ? ꯈꯪꯗꯦ, ꯈꯪꯗꯦ ꯑꯩꯗꯤ꯫" ꯍꯤꯌꯥꯏꯅꯨ ꯅꯣꯛꯂꯒ, "ꯅꯪꯅ ꯉꯥꯡꯕꯁꯤꯃꯛꯄꯨꯀꯣ ꯌꯥꯗ ꯂꯥꯛꯇꯕꯒ ꯌꯥꯔꯣꯏꯀꯣ ꯑꯩꯗꯤ, ꯑꯩꯗꯤ ꯍꯥꯏꯔꯤꯁꯤꯅꯤ꯫" "ꯍꯣꯏꯅꯦ, ꯍꯣꯏꯅꯦ, ꯏꯇꯥꯅ ꯍꯥꯏꯕꯕꯨ ꯀꯩꯅꯣ? ꯑꯗꯨ ꯑꯉꯥꯡ ꯃꯁꯦꯟ ꯑꯃꯨꯛꯇ ꯍꯪꯈꯤꯒꯦ꯫ ꯑꯩꯒꯤ ꯁꯥꯏꯠꯇꯒꯤ ꯑꯣꯏꯅꯗꯤ ꯂꯣꯏꯅ ꯀꯟꯐꯥꯔꯝ ꯑꯣꯏꯔꯕꯅꯤ, ꯅꯣꯏꯒꯤ ꯋꯥ ꯈꯛꯇ ꯉꯥꯏꯔꯕꯅꯦ꯫" ꯊꯥꯗꯣꯏꯂꯦꯝꯕꯤꯅ, "ꯏꯃꯥ, ꯆꯥꯁꯤꯗ ꯂꯩꯔꯦ꯫" ꯍꯤꯌꯥꯏꯅꯨꯅ, "ꯁꯦ, ꯅꯣꯏ ꯃꯃꯥꯍꯣꯏꯗ ꯍꯥꯟꯅ ꯄꯤꯔꯣ꯫" ꯊꯥꯗꯣꯏꯂꯦꯝꯕꯤ ꯌꯥꯝ ꯆꯤꯝ ꯂꯦꯝꯅ, "ꯏꯃꯥ, ꯆꯥ, ꯗꯣꯝꯆꯥ, ꯆꯥꯁꯤꯗ ꯂꯩꯖꯔꯦ꯫" ꯊꯥꯗꯣꯏꯂꯦꯝꯕꯤꯒꯤ ꯏꯪꯖ ꯇꯞꯆꯕ ꯃꯇꯧꯗꯨ ꯎꯕꯗ ꯁꯥꯟꯇꯤꯗꯤ ꯊꯥꯗꯣꯏꯕꯨ ꯍꯦꯟꯅ ꯍꯦꯟꯅ ꯃꯃꯧ ꯑꯣꯏꯅꯤꯡꯕ ꯄꯣꯛꯂꯛꯏ꯫ "ꯂꯥꯛꯑꯣ ꯏꯕꯦꯝꯃ, ꯁꯤꯗ ꯐꯝꯃꯨ꯫" "ꯍꯣꯏ ꯏꯃꯥ꯫" ꯊꯥꯗꯣꯏꯂꯦꯝꯕꯤ ꯇꯞꯅ ꯐꯝꯊꯔꯛꯏ꯫ "ꯗꯣꯝꯆꯥ, ꯀꯥꯏꯗ ꯆꯠꯂꯨꯕꯅꯣ? ꯌꯨꯝꯗꯗꯤ ꯆꯪꯉꯨꯔꯕꯣ?" ꯕꯦꯂꯥꯅ, "ꯆꯪꯂꯨꯗ꯭ꯔꯤꯌꯦ꯫" ꯁꯥꯟꯇꯤꯅ, "ꯏꯆꯥꯗꯤ ꯑꯣꯟꯊꯣꯛꯅ ꯐꯖꯈ꯭ꯔꯦꯗ꯫" ꯍꯤꯌꯥꯏꯅꯨ ꯊꯥꯗꯣꯏꯂꯦꯝꯕꯤꯗ ꯑꯣꯟꯁꯤꯟꯗꯨꯅ ꯍꯥꯏꯔꯛꯏ, "ꯕꯦꯝꯃ, ꯏꯃꯥ ꯍꯣꯏꯅ ꯂꯥꯛꯏꯕꯁꯦ ꯏꯆꯥꯕꯨ ꯃꯧ ꯑꯣꯏꯖꯔꯒꯦꯅ ꯍꯥꯏꯕ ꯂꯥꯛꯏꯕꯅꯤ꯫" ꯁꯥꯟꯇꯤꯅ, "ꯑꯗꯨꯅꯤ, ꯑꯗꯨꯅꯤ, ꯅꯃꯥꯅ ꯍꯥꯏꯔꯤꯕꯁꯦ ꯂꯣꯏꯅ ꯆꯨꯝꯃꯕꯅꯤ꯫ ꯑꯩꯒꯤ ꯏꯆꯥꯅꯨꯄꯥꯗꯨ ꯅꯨꯄꯤ ꯀꯣꯏꯌꯨ ꯍꯥꯏꯕꯁꯨ ꯌꯥꯗꯦ꯫ ꯃꯁꯛ ꯍꯥꯏꯔꯦ ꯄꯪꯊꯤ ꯊꯤꯕ ꯅꯠꯇꯦ꯫ ꯅꯨꯄꯤ ꯑꯃꯠꯇꯅ ꯌꯥꯕꯤꯔꯛꯇ꯭ꯔꯕ ꯈꯪꯗꯦ ꯍꯥꯏ ꯋꯥꯅꯤ꯫" "ꯑꯁ, ꯁꯥꯟꯇꯤ, ꯅꯪꯅ ꯉꯥꯡꯕꯁꯤꯃꯕꯀꯣ꯫" ꯁꯥꯟꯇꯤ ꯊꯥꯗꯣꯏꯒꯤ ꯃꯅꯥꯛꯇ ꯐꯝꯂꯒ, "ꯕꯦꯝꯃ, ꯅꯪꯅꯅꯦ ꯑꯩꯒꯤ ꯏꯃꯧ ꯍꯦꯛ ꯑꯣꯏꯔꯕ ꯀꯔꯤꯒꯨꯝꯕ ꯑꯋꯥꯕ ꯊꯕꯛ ꯑꯃꯠꯇ ꯇꯧꯍꯜꯂꯣꯏꯀꯣ꯫ ꯑꯗꯨꯕꯨ ꯇꯧꯕꯇꯕꯨ ꯍꯌꯦꯡ ꯏꯃꯥ ꯕꯕꯥꯅ ꯁꯣꯜꯂꯕ ꯃꯇꯝꯗ ꯁꯦꯕꯥ ꯐꯖꯅ ꯇꯧꯔꯛꯎ꯫ ꯁꯤꯗꯒꯤ ꯑꯍꯦꯟꯕ ꯀꯔꯤꯃꯠꯇ ꯄꯥꯝꯖꯗꯦ ꯑꯩꯈꯣꯏ꯫" ꯃꯥꯒꯤ ꯋꯥꯍꯩꯗꯨꯗ ꯍꯤꯌꯥꯏꯅꯨꯗꯤ ꯁꯥꯟꯇꯤꯍꯣꯏꯒꯤ ꯐꯦꯃꯤꯂꯤꯒꯤ ꯀꯟꯗꯤꯁꯟ ꯈꯪꯕꯅ ꯃꯃꯣꯟ ꯅꯣꯛꯆꯩ꯫ ꯁꯥꯟꯇꯤꯒꯤ ꯏꯃꯨꯡꯗ ꯃꯥꯒꯤ ꯃꯆꯥꯅꯨꯄꯤꯅ ꯃꯃꯧ ꯑꯣꯏꯅ ꯂꯩꯕ ꯐꯪꯕ ꯍꯥꯏꯕꯁꯤꯗꯤ ꯃꯅꯤ ꯃꯨꯛꯇ ꯈꯨꯟꯕꯒꯨꯝꯕꯅꯤ꯫ ꯊꯥꯗꯣꯏꯂꯦꯝꯕꯤ ꯏꯀꯥꯏꯅ ꯏꯃꯨꯡꯗ ꯆꯦꯟꯁꯤꯟꯈꯤ꯫ ꯍꯩꯃꯥ, ꯏꯀꯥꯏꯔ ꯃꯥꯜꯂꯤꯅꯦ ꯇꯧꯔꯤꯁꯦ꯫" "ꯈꯪꯗꯦ, ꯈꯪꯗꯦ ꯏꯇꯥ, ꯑꯩꯗꯤꯅꯦ ꯅꯨꯃꯤꯠ ꯑꯐꯕ ꯑꯃ ꯈꯜꯂꯒ ꯍꯦꯛꯇ ꯃꯥꯡꯒꯣꯜ ꯀꯥꯔꯛꯑꯗꯧꯅꯤꯀꯣ ꯑꯩꯈꯣꯏꯗꯤ꯫" ꯍꯤꯌꯥꯏꯅꯨꯅ, "ꯍꯣꯏꯗ, ꯍꯣꯏꯗ꯫ ꯑꯣꯟꯊꯣꯛꯅ ꯅꯨꯡꯉꯥꯏꯖꯔꯦꯗ ꯇꯧꯔꯤꯁꯤꯗꯤ꯫" "ꯑꯩꯈꯣꯏꯁꯨ ꯅꯨꯡꯉꯥꯏꯔꯤꯕꯅꯤ꯫ ꯁꯛ ꯃꯥꯏ, ꯈꯣꯟꯖꯦꯜ ꯄꯨꯛꯆꯦꯜ ꯇꯤꯟꯅꯕ ꯃꯁꯦꯟ ꯉꯥꯏꯁꯦꯟ ꯑꯣꯏꯅꯕ ꯐꯪꯕ ꯀꯥꯏꯁꯦ ꯑꯣꯟꯊꯣꯛꯅ ꯅꯨꯡꯉꯥꯏꯖꯔꯕꯅꯤ꯫" ꯁꯥꯟꯇꯤꯅ, "ꯑꯗꯨ ꯊꯦꯡꯉꯤ, ꯅꯪꯁꯨ ꯊꯕꯛ ꯃꯌꯥꯝ ꯁꯤꯠꯂꯝꯃꯅꯤ, ꯑꯩꯈꯣꯏꯅ ꯑꯃꯨꯛ ꯌꯦꯠꯄꯤꯔꯦ꯫" "ꯍꯣ, ꯌꯦꯠꯇꯦ, ꯌꯦꯠꯇꯦ, ꯅꯣꯡ ꯐꯥꯗꯣꯛꯀꯤ ꯋꯥꯅꯤ꯫" "ꯐꯔꯦ, ꯑꯗꯨꯗꯤ ꯑꯩꯈꯣꯏ ꯑꯃꯨꯛ ꯌꯧꯈ꯭ꯔꯒꯦ꯫" "ꯍꯣꯏ, ꯍꯣꯏ, ꯂꯥꯛꯑꯣ, ꯂꯥꯛꯑꯣ, ꯑꯩ ꯒꯦꯠ ꯐꯥꯎꯕ ꯊꯤꯟꯗꯣꯛꯀꯦ꯫" ꯑꯁꯨꯝꯅ ꯍꯤꯌꯥꯏꯅꯨ ꯁꯥꯟꯇꯤ ꯍꯣꯏꯕꯨ ꯊꯤꯟꯗꯣꯛꯂꯝꯃꯤ, ꯑꯗꯨꯒ ꯃꯆꯥꯅꯨꯄꯤꯒꯤ ꯀꯥꯗ ꯆꯪꯂꯛꯏ꯫ ꯃꯆꯥꯅꯨꯄꯤꯒꯤ ꯃꯅꯥꯛꯇ ꯇꯞꯅ ꯐꯝꯊꯔꯛꯏ꯫ "ꯕꯦꯝꯃ, ꯅꯪꯕꯨ ꯀꯔꯤ ꯈꯜꯂꯤꯒꯦ?" ꯊꯥꯗꯂꯦꯝꯕꯤꯅ, "ꯏꯃꯥ, ꯑꯩ ꯁꯨꯝ ꯌꯨꯝꯗ ꯏꯃꯥꯒꯤ ꯅꯥꯛꯇ ꯁꯨꯝ ꯂꯩꯒꯦꯗ꯫" "ꯃꯗꯨ ꯌꯥꯕ ꯅꯠꯇꯦꯅꯦ ꯕꯦꯝꯃ꯫ ꯅꯨꯄꯤ ꯑꯣꯏꯕ ꯑꯩꯈꯣꯏꯗꯤ ꯅꯣꯡꯃ ꯅꯠꯇ꯭ꯔꯒ ꯅꯣꯡꯃꯗꯤ ꯌꯨꯝꯅꯥꯛ ꯁꯥꯒꯩ ꯑꯣꯟꯗꯨꯅ ꯁꯥꯒꯩ ꯑꯃꯒꯤ ꯏꯃꯨꯡꯒꯤ ꯃꯧ ꯑꯣꯏꯕ ꯍꯥꯏꯕꯁꯦ ꯇꯉꯥꯏ ꯐꯗ꯭ꯔꯕ ꯏꯊꯧꯗꯥꯡꯅꯤ꯫ ꯍꯌꯦꯡꯅꯦ ꯅꯪꯅ ꯁꯣꯜꯂꯛꯑꯕ ꯃꯇꯝꯗ ꯅꯪꯕꯨ ꯀꯅꯥꯅ ꯌꯦꯡꯁꯤꯟꯕꯤꯒꯅꯤ?" "ꯏꯃꯥ, ꯅꯪꯅ ꯃꯣꯏꯒꯤ ꯏꯃꯨꯡꯗ ꯃꯧ ꯑꯣꯏꯕ ꯍꯥꯏꯕꯁꯦ ꯅꯪꯒꯤ ꯂꯥꯏꯕꯛ ꯐꯔꯕꯅꯤ ꯕꯦꯝꯃ꯫" "ꯍꯣꯏ ꯏꯃꯥ, ꯑꯩ ꯏꯃꯥ ꯍꯣꯏꯅ ꯁꯤꯟꯕꯗꯣ ꯂꯣꯏꯅ ꯌꯥꯔꯒꯦ꯫" "ꯑꯗꯨꯅꯤꯗꯅ ꯏꯆꯥꯁꯤꯗꯤ꯫" "ꯁꯤꯅ ꯐꯔꯦ ꯏꯇꯥꯎ, ꯁꯤꯗ ꯍꯦꯛꯇ ꯑꯣꯀꯦ ꯇꯥꯍꯜꯂꯁꯤ꯫" "ꯃꯥꯅꯤ, ꯃꯥꯅꯤ ꯏꯇꯥꯎ, ꯁꯤꯅ ꯈ꯭ꯋꯥꯏꯗꯒꯤ ꯐꯔꯕꯅꯤ꯫" "ꯍꯣꯏ ꯏꯇꯥꯎ, ꯅꯨꯃꯤꯠ ꯑꯐꯕ ꯑꯃ ꯈꯜꯂꯒ ꯍꯦꯛꯇ ꯃꯥꯡꯒꯣꯜ ꯀꯥꯔꯛꯑꯗꯕꯅꯤ ꯑꯩꯗꯤ ꯏꯇꯥꯎ꯫" "ꯍꯣꯏ ꯏꯇꯥꯎ, ꯅꯅꯥꯎ ꯂꯣꯏꯅ ꯌꯥꯖꯔꯦ꯫ ꯏꯇꯥꯎ, ꯚꯛꯇꯤ ꯑꯝꯇ꯫ ꯖꯣꯏ, ꯖꯣꯏ, ꯖꯣꯏ꯫ ꯏꯇꯥꯎ, ꯌꯥꯔꯦ, ꯌꯥꯔꯦ, ꯌꯥꯔꯦ꯫ ꯐꯔꯦ ꯏꯇꯥꯎ, ꯑꯩꯈꯣꯏꯁꯨ ꯍꯟꯈ꯭ꯔꯒꯦ꯫ ꯄꯨꯡꯁꯤꯁꯨ ꯑꯥ ꯌꯧꯈ꯭ꯔꯦ꯫" "ꯍꯣꯏ, ꯍꯣꯏ ꯏꯇꯥꯎ, ꯑꯩ ꯁꯨꯝ ꯂꯩꯍꯧꯔꯒꯦ꯫" ꯑꯁꯨꯝꯅ ꯃꯇꯥꯎ ꯑꯅꯤꯗꯨꯁꯨ ꯀꯥꯏꯅꯈ꯭ꯔꯦ꯫ ꯍꯤꯌꯥꯏꯅꯨ ꯃꯄꯨꯔꯣꯏꯕ ꯔꯣꯂꯦꯛꯁ ꯆꯪꯂꯛꯄ ꯎꯕꯗ, "ꯃꯣꯏꯕꯥ, ꯋꯥ ꯑꯝꯇ ꯈꯟꯅꯁꯤ, ꯇꯥꯟꯅꯗ꯭ꯔꯕ ꯌꯥꯗ꯭ꯔꯕ ꯋꯥꯅꯤ꯫" ꯔꯣꯂꯦꯛꯁꯅ, "ꯑꯩꯒꯤꯁꯨ ꯌꯥꯝꯅ ꯂꯨꯕ ꯋꯥ ꯑꯃ ꯂꯩꯔꯦ, ꯑꯗꯣ ꯅꯪꯒꯤꯗꯣ ꯍꯥꯟꯅ ꯍꯥꯏꯔꯛꯑꯣ꯫" ꯁꯨꯝꯗꯧꯕꯅꯦ ꯃꯣꯏꯕꯥ, ꯅꯆꯥꯅꯨꯄꯤꯁꯦ ꯃꯃꯧ ꯑꯣꯏꯖꯔꯒꯦꯅ ꯍꯥꯏꯕ ꯂꯥꯛꯑꯝꯃꯤ꯫" ꯔꯣꯂꯦꯛꯁꯅ, "ꯀꯔꯤ? ꯃꯈꯥꯗꯤ ꯀꯝꯗꯧꯔꯕ?" "ꯑꯗꯨ ꯑꯩꯅꯗꯤ ꯑꯌꯥꯕꯗꯣ ꯄꯤꯈ꯭ꯔꯦ꯫ ꯅꯆꯥꯅꯨꯄꯤꯅꯁꯨ ꯌꯥꯔꯕꯅꯤ꯫ ꯑꯗꯨ ꯃꯈꯣꯏ ꯄꯥꯕꯨꯡꯒꯤ ꯋꯥ ꯑꯃꯇꯪ꯫" "ꯑꯩꯅꯁꯨ ꯍꯧꯖꯤꯛꯇ ꯑꯩꯒꯤ ꯑꯉꯥꯡ ꯑꯣꯏꯔꯤꯉꯩꯗꯒꯤ ꯇꯤꯟꯅꯔꯛꯄ ꯃꯔꯨꯞ ꯑꯃꯒꯤ ꯃꯆꯥꯅꯨꯄꯥꯗꯨꯒ ꯏꯆꯥꯅꯨꯄꯤꯁꯦ ꯊꯥꯖꯔꯦ ꯍꯥꯏꯗꯅ ꯍꯥꯏꯔꯝꯂꯕꯅꯤꯅꯦ, ꯃꯃꯥ ꯅꯪꯕꯣ꯫" "ꯑꯁ, ꯃꯈꯣꯏ ꯄꯥꯕꯨꯡꯁꯨ ꯌꯨꯝꯒꯤ ꯋꯥ ꯑꯃꯠꯇ ꯇꯥꯗꯅ ꯀꯔꯤꯒꯤ ꯌꯥꯕꯤꯔꯨꯔꯤꯕꯅꯣ? ꯃꯗꯨꯒꯤ ꯋꯥꯗꯣ ꯍꯥꯏꯗꯣꯛꯄꯤꯈꯣꯀꯣ꯫ ꯑꯩꯅ ꯍꯥꯏꯔꯤꯕꯁꯤꯁꯨ ꯑꯩꯒꯤ ꯍꯥꯏ ꯁ꯭ꯀꯨꯜ ꯂꯥꯏꯐꯇꯒꯤ ꯇꯤꯟꯅꯔꯛꯄ ꯏꯃꯥꯟꯅꯕꯤꯒꯤ ꯃꯆꯥꯅꯨꯄꯥꯅꯤ꯫ ꯏꯃꯨꯡꯗꯣ ꯑꯅꯣꯞꯄ ꯏꯃꯨꯡ ꯅꯠꯇꯦ꯫ ꯃꯄꯥꯗꯨ ꯁ꯭ꯄꯦꯁꯦꯜ ꯀꯟꯇ꯭ꯔꯦꯛꯇꯔꯅꯤ꯫ ꯏꯃꯥꯟꯅꯕꯤꯗꯨꯅ ꯀꯣꯂꯦꯖꯀꯤ ꯑꯣꯖꯥ꯫" "ꯃꯃꯥ, ꯅꯪꯗ ꯅꯠꯇꯦꯅꯦ, ꯑꯩꯒꯤ ꯏꯇꯥꯎꯗꯨꯁꯨ ꯁ꯭ꯄꯦꯁꯦꯜ ꯀꯟꯇ꯭ꯔꯦꯛꯇꯔꯅꯤꯅꯦ꯫ ꯃꯥꯒꯤ ꯅꯨꯄꯤꯗꯨꯁꯨ DMꯗ ꯑꯣꯖꯥ ꯑꯣꯏꯅ ꯄꯨꯔꯤꯕꯅꯤꯅꯦ ꯍꯧꯖꯤꯛ ꯍꯧꯖꯤꯛ꯫" "ꯈꯪꯗꯦ, ꯈꯪꯗꯦ, ꯃꯈꯣꯏ ꯄꯥꯕꯨꯡ꯫ ꯑꯩꯒꯤꯗꯤ ꯃꯣꯏ ꯕꯥꯕꯤꯒꯤꯗꯣ ꯇꯣꯛꯄꯤꯈ꯭ꯔꯣ, ꯁꯤꯗ ꯂꯩꯔꯦ꯫" "ꯅꯠꯇꯦ ꯃꯃꯥ, ꯅꯪꯅ ꯍꯥꯏꯔꯤꯁꯤꯕꯨ ꯀꯔꯤ ꯂꯝꯗꯒꯤꯅꯣ?" "ꯅꯝꯕꯣꯜꯗꯒꯤꯅꯦ꯫" "ꯍꯩꯃꯥ, ꯃꯃꯥ, ꯑꯩꯅ ꯍꯥꯏꯔꯤꯕꯁꯤꯁꯨ ꯅꯝꯕꯣꯜꯗꯒꯤꯅꯤꯅꯦ꯫ ꯅꯪꯒꯤꯗꯨꯕꯨ ꯀꯔꯤ ꯌꯨꯝꯅꯥꯛꯅꯣ ꯍꯥꯏꯔꯛꯎ꯫" "ꯊꯣꯛꯆꯣꯝꯅꯦ꯫" "ꯀꯔꯤꯅꯣꯅꯦ, ꯆꯞ ꯃꯥꯟꯅꯕꯁꯤꯕꯣ?" "ꯀꯔꯤꯅꯣ ꯃꯣꯏ ꯄꯥꯕꯨꯡꯅꯦ ꯍꯥꯏꯕꯤꯔꯤꯁꯤꯕꯣ?" "ꯃꯥꯅꯤꯅꯦ ꯅꯪꯕꯣ, ꯑꯩꯅ ꯍꯥꯏꯔꯤꯕꯁꯦ ꯑꯆꯨꯝꯕ ꯉꯥꯛꯇꯅꯤꯅꯦ꯫" ꯃꯃꯥ ꯃꯄꯥ ꯑꯅꯤꯗꯨꯒꯤ ꯋꯥꯔꯤꯗꯨ ꯇꯥꯕꯗ ꯃꯆꯥꯅꯨꯄꯤꯅ ꯍꯥꯏꯔꯛꯏ, "ꯆꯠꯂꯣ, ꯇꯥꯅꯤꯡꯗ꯭ꯔꯦ ꯑꯝꯇ꯫ ꯀꯩ ꯋꯥꯔꯤꯅꯣ ꯈꯪꯗꯦꯃꯦ꯫ ꯙꯔꯃ ꯁꯥꯟꯅꯔꯤꯔꯁꯨ ꯈꯪꯗꯦ꯫" ꯑꯁꯤ ꯍꯥꯏꯔꯝꯂꯒ ꯃꯥꯒꯤ ꯀꯥ ꯇꯝꯅ ꯆꯠꯈ꯭ꯔꯦ꯫ "ꯃꯣꯏꯕꯥ, ꯍꯣꯔꯦꯟ ꯀꯣꯟꯅ ꯈꯟꯅꯔꯁꯤ꯫ ꯅꯨꯃꯤꯠꯁꯦ ꯇꯥꯁꯤꯜꯂꯛꯑꯦ꯫ ꯑꯩ ꯏꯃꯨꯡꯒꯤ ꯊꯕꯛꯁꯤꯡꯁꯦ ꯑꯃꯨꯛꯇ ꯂꯣꯏꯁꯤꯜꯂꯨꯈꯤꯒꯦ꯫" ꯑꯁꯤ ꯍꯥꯏꯔꯒ ꯍꯤꯌꯥꯏꯅꯨ ꯏꯃꯨꯡꯗ ꯆꯪꯈ꯭ꯔꯦ꯫ ꯔꯣꯂꯦꯛꯁꯅ, "ꯍꯣꯏꯗ ꯍꯦ, ꯑꯣꯏꯅꯤꯡꯕ ꯑꯃ ꯍꯦꯛꯇ ꯑꯣꯏꯖꯔꯁꯅꯨ꯫ ꯍꯦꯔꯥ, ꯅꯨꯄꯥꯅꯕꯨ